ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯃꯤꯔꯥꯊꯣꯛꯆꯣꯝꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯄ꯭ꯔꯤꯌꯥꯡꯀꯥ ꯅꯤꯡꯊꯧꯖꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯁꯈꯤꯗꯨ ꯏꯃꯨꯡꯗꯒꯤ ꯃꯨꯔꯨꯝ ꯃꯨꯔꯨꯝ ꯁꯣꯜꯂꯒ ꯊꯣꯔꯛꯏ꯫ ꯑꯣꯟꯊꯣꯛꯅ ꯃꯥꯏ ꯆꯥꯅꯈꯤꯗ꯭ꯔꯥ ꯍꯥꯏꯕꯅꯤꯗ꯫ ꯃꯧꯅꯦꯅ ꯇꯧꯔꯤꯁꯦ꯫ ꯀꯗꯥꯏꯗꯒꯤ ꯏꯆꯥꯅꯨꯄꯥ ꯑꯄꯪꯕꯁꯦ ꯐꯥꯗꯅ ꯂꯩꯁꯤꯜꯂꯛꯂꯕꯅꯤꯅ ꯀꯌꯥꯝ ꯀꯨꯏꯅ ꯂꯩꯕ ꯉꯝꯒꯦ ꯍꯥꯏꯕꯗꯣ ꯌꯦꯡꯒꯦꯕ ꯅꯪ꯫ ꯇꯣꯟꯗꯣꯟꯕꯅ, ꯂꯥꯡꯂꯦꯟ, ꯅꯪ ꯏꯃꯥꯅ ꯉꯥꯡꯕꯗꯣ ꯈꯨꯝꯂꯨꯅꯨꯀꯣ꯫ ꯍꯣꯏ ꯃꯣꯏꯇꯥꯆꯧ, ꯈꯨꯝꯂꯣꯏꯌꯦ꯫ ꯋꯥꯔꯀꯥꯟꯗ ꯃꯔꯥꯏ ꯇꯣꯛꯆꯈꯤꯅꯤ ꯉꯥꯡꯕ꯫ ꯂꯥꯡꯂꯦꯟ, ꯇꯣꯟꯗꯣꯟꯕ ꯂꯨꯍꯣꯡꯕ ꯊꯥ ꯐꯥꯗ꯭ꯔꯤ꯫ ꯁꯈꯤꯅ ꯂꯥꯡꯂꯦꯟꯕꯨ ꯃꯃꯧ ꯅꯨꯄꯤ ꯑꯣꯏꯕ ꯄꯥꯝꯂꯝꯗꯦ꯫ ꯁꯈꯤꯅ, ꯇꯣꯟꯗꯣꯟꯕ, ꯇꯥꯔꯤꯕ꯭ꯔꯥ ꯅꯪ? ꯁꯤꯗ ꯊꯣꯔꯛꯎ ꯑꯝꯇ꯫ ꯏꯃꯨꯡꯗꯨꯗ ꯁꯔꯨ ꯁꯔꯨ ꯅꯩꯗꯅ ꯀꯔꯤꯕꯨ ꯇꯧꯔꯤꯕꯅꯣ? ꯅꯪꯁꯨꯅꯦ ꯃꯍꯥ ꯍꯤꯡꯆꯥꯕꯤꯗꯨꯅ ꯁꯨꯡꯈ꯭ꯔꯕꯅꯦ, ꯁꯨꯡꯈ꯭ꯔꯕ꯫ ꯇꯣꯟꯗꯣꯟꯕ ꯊꯣꯔꯛꯂꯒ, ꯀꯩ ꯍꯥꯏꯒꯦ ꯏꯃꯥ? ꯂꯨꯍꯣꯡꯕꯗꯗꯤ ꯉꯥꯏꯔꯤ, ꯅꯪꯕꯨ ꯏꯃꯨꯡꯗꯨꯗ ꯀꯩꯗꯧꯔꯤꯒꯦ? ꯀꯩꯗꯧꯔꯤꯒꯦꯕ? ꯀꯩꯅꯣ ꯏꯃꯥꯅ ꯍꯥꯏꯅꯤꯡꯂꯤꯁꯦ? ꯂꯥꯡꯂꯦꯟꯁꯦ ꯑꯇꯣꯞꯄ ꯅꯠꯇꯦ꯫ ꯏꯃꯥꯅ ꯄꯥꯝꯗꯦ ꯍꯥꯏꯗꯅ ꯂꯨꯍꯣꯡꯗꯅ ꯂꯧꯔꯕ ꯅꯨꯄꯤꯁꯦ ꯇꯥꯟꯊꯣꯛꯀꯣ ꯍꯥꯏꯔꯤꯕ꯭ꯔꯣ? ꯑꯣꯍꯣ, ꯅꯪꯁꯨ ꯑꯩꯒꯤ ꯆꯤꯟꯊꯛꯇ ꯈꯨꯝꯕ ꯍꯧꯔꯤꯅꯦꯀꯣ꯫ ꯃꯥ ꯂꯩꯕ ꯉꯝꯕ꯭ꯔꯥ ꯌꯦꯡꯈꯤꯕ ꯃꯥ꯫ ꯑꯩꯅ ꯁꯣꯝꯗ ꯃꯤꯒꯤ ꯃꯆꯥꯅꯨꯄꯤꯗꯣ ꯏꯃꯧ ꯑꯣꯏꯖꯒꯦꯅ ꯃꯥꯡꯒꯣꯜ ꯀꯥꯔꯨꯔꯕꯅꯦꯕ꯫ ꯃꯤꯒꯤ ꯃꯃꯥꯡꯗ ꯑꯩ ꯊꯣꯛꯄ ꯉꯝꯗ꯭ꯔꯦ꯫ ꯄꯨ ꯄꯥꯡ ꯁꯨꯗꯕꯤ ꯅꯨꯄꯤ ꯑꯃ ꯍꯦꯛ ꯄꯨꯁꯤꯜꯂꯛꯇꯅ꯫ ꯑꯩꯗꯤ ꯍꯥꯟꯅ ꯍꯥꯏꯗ꯭ꯔꯣ ꯏꯃꯥꯗ ꯑꯗꯨ ꯊꯣꯛꯇꯅꯕ? ꯏꯃꯥꯒꯤ ꯑꯔꯥꯟꯕꯅꯦ ꯑꯗꯨ꯫ ꯁꯈꯤ ꯐꯦꯠ ꯇꯧꯔꯝꯃꯒ ꯆꯪꯈ꯭ꯔꯤ꯫ ꯇꯣꯟꯗꯣꯟꯕꯁꯨ ꯏꯃꯨꯡꯗ ꯆꯪꯂꯛꯏ꯫ ꯂꯥꯡꯂꯦꯟꯗꯨ ꯃꯃꯤꯠꯇ ꯄꯤ ꯏꯔꯥ ꯆꯦꯟꯗꯨꯅ ꯎꯪꯂꯒ ꯂꯩꯔꯝꯃꯤ꯫ ꯂꯥꯡꯂꯦꯟ, ꯀꯩꯗꯧꯔꯒꯦ ꯅꯪꯕꯣ? ꯅꯪꯅ ꯑꯗꯨꯃꯥꯏꯅ ꯇꯧꯔꯗꯤ ꯑꯩ ꯀꯃꯥꯏ ꯌꯨꯝꯁꯤꯗꯒꯤ ꯈꯣꯡ ꯊꯥꯡꯗꯣꯛꯂꯒ ꯊꯕꯛ ꯆꯠꯄ ꯉꯝꯗꯣꯏꯅꯣ? ꯑꯗꯨꯃꯥꯏꯅ ꯇꯧꯅꯨꯁꯦ, ꯑꯩ ꯅꯨꯡꯉꯥꯏꯇꯦꯕ꯫ ꯃꯩꯇꯥꯆꯧ, ꯑꯩꯁꯦ ꯌꯥꯝ ꯂꯥꯜꯂꯕ꯭ꯔꯥ? ꯑꯩꯅ ꯏꯃꯥꯒꯤ ꯅꯤꯡꯕ ꯊꯨꯒꯥꯏꯕ ꯑꯣꯏꯅ ꯊꯣꯛꯂꯕ꯭ꯔꯥ ꯃꯣꯏꯇꯥꯆꯧ? ꯑꯁ, ꯑꯩꯅ ꯅꯪ ꯌꯨꯝꯁꯤꯒꯤ ꯃꯧ ꯑꯣꯏꯅ ꯄꯨꯁꯤꯜꯂꯛꯂꯤꯁꯦ ꯃꯣꯏꯒ ꯂꯩꯃꯤꯟꯅꯅꯕ ꯅꯠꯇꯦꯀꯣ, ꯑꯩꯒ ꯂꯩꯃꯤꯟꯅꯅꯕꯅꯤ꯫ ꯑꯗꯨꯃꯥꯏꯅ ꯈꯟꯒꯅꯨ꯫ ꯀꯌꯥꯝ ꯀꯨꯏꯅ ꯁꯥꯎꯗꯣꯏꯅꯣ ꯏꯃꯥꯅ? ꯃꯁꯨ ꯑꯃ ꯎꯕꯒ ꯐꯖꯈ꯭ꯔꯗꯧꯅꯤ꯫ ꯂꯥꯡꯂꯦꯟꯗꯨ ꯅꯣꯛꯐꯦꯠ ꯇꯧꯖꯩ꯫ ꯇꯣꯟꯗꯣꯟꯕꯁꯨ ꯃꯇꯝ ꯈꯔ ꯂꯪꯐꯩꯗ ꯊꯕꯛ ꯁꯨꯕ ꯆꯠꯀꯗꯧꯔꯤ꯫ ꯂꯥꯡꯂꯦꯟ ꯃꯄꯨꯔꯣꯏꯕꯅ ꯆꯠꯄꯗ ꯄꯨꯅꯅꯕ ꯄꯣꯠ ꯆꯩ ꯂꯣꯏꯁꯤꯟꯕ ꯃꯇꯦꯡ ꯄꯥꯡꯂꯤ꯫ ꯂꯥꯡꯂꯦꯟꯅ, ꯃꯩꯇꯥꯆꯧ, ꯅꯪ ꯌꯥꯝ ꯊꯨꯅ ꯍꯜꯂꯛꯎꯀꯣ꯫ ꯍꯩꯗꯣꯏꯅꯦꯍꯦ ꯑꯉꯥꯎꯕꯤꯁꯤꯗꯤ꯫ ꯅꯪ ꯏꯃꯥꯒ ꯈꯠꯅ ꯆꯩꯅꯔꯝꯒꯅꯨꯀꯣ꯫ ꯃꯇꯝ ꯈꯔ ꯏꯃꯥꯅ ꯌꯥꯅꯕ ꯆꯠꯂꯝꯃꯨꯀꯣ꯫ ꯅꯪꯒꯤ ꯑꯈꯥꯡ ꯀꯟꯕꯅ ꯇꯧꯅ ꯏꯃꯥꯒꯤ ꯊꯃꯣꯏꯁꯦ ꯈꯨꯗꯨꯝ ꯆꯟꯕ ꯉꯝꯅꯕ ꯅꯪ ꯍꯣꯠꯅꯔꯝꯃꯨꯀꯣ ꯂꯥꯡꯂꯦꯟ꯫ ꯍꯣꯏ ꯃꯣꯏꯇꯥꯆꯧ꯫ ꯇꯣꯟꯗꯣꯟꯕ ꯆꯠꯅꯅꯕ ꯍꯥꯏꯗꯅ ꯊꯣꯔꯛꯏ꯫ ꯁꯈꯤꯅ, ꯇꯣꯟꯗꯣꯟꯕ, ꯅꯪ ꯆꯠꯇꯧꯔꯕ꯭ꯔꯥ? ꯅꯀꯣꯛ ꯐꯥꯎ ꯆꯤꯛꯇꯅ ꯅꯥꯗ ꯌꯦꯛꯇꯅ ꯂꯩꯌꯨꯀꯣ꯫ ꯊꯕꯛ ꯇꯧꯕ ꯃꯇꯝꯗ ꯆꯦꯛꯁꯤꯜꯂꯨ꯫ ꯍꯣꯏ ꯏꯃꯥ, ꯆꯠꯂꯨꯈꯤꯒꯦ꯫ ꯂꯥꯡꯂꯦꯟ ꯃꯄꯨꯔꯣꯏꯕꯅ ꯆꯠꯈꯤꯕ ꯃꯥꯏꯀꯩꯗꯨ ꯌꯦꯡꯗꯨꯅ ꯅꯨꯡꯉꯥꯏꯇꯅ ꯂꯩꯍꯧꯏ꯫ ꯍꯦ, ꯀꯔꯤ ꯎꯪꯂꯤꯅꯣ? ꯏꯃꯨꯡꯗ ꯆꯥꯏꯔꯤ ꯈꯣꯠꯂꯤꯕꯁꯦ ꯂꯣꯏꯁꯤꯜꯂꯨꯁꯨ ꯆꯠꯂꯨ꯫ ꯂꯥꯡꯂꯦꯟꯁꯨ ꯍꯣꯏ ꯍꯥꯏꯔꯝꯂꯒ ꯆꯪꯈ꯭ꯔꯤ꯫ ꯁꯈꯤ ꯃꯊꯟꯇ ꯃꯆꯤꯟꯗ ꯁꯣꯜꯂꯤ꯫ ꯅꯪ ꯈꯪꯒꯅꯤꯕ ꯅꯪ꯫ ꯏꯆꯥꯅꯨꯄꯤꯗꯨ ꯀꯧꯔꯒ ꯑꯣꯠꯀꯦꯕ ꯅꯪ꯫ ꯁꯈꯤ ꯑꯗꯨ ꯍꯥꯏꯔꯝꯂꯒ ꯃꯆꯥꯅꯨꯄꯤꯒꯤ ꯃꯅꯥꯛꯇ ꯂꯥꯛꯂꯝꯃꯤ꯫ ꯁꯈꯤꯅ, ꯁꯛꯍꯦꯟꯕꯤ, ꯕꯦꯝꯃ, ꯏꯃꯥ ꯂꯥꯛꯏꯅꯦꯍꯦ꯫ ꯇꯥꯔꯤꯕ꯭ꯔꯣ ꯅꯪꯕꯨ ꯁꯛꯍꯦꯟꯕꯤ? ꯁꯛꯍꯦꯟꯕꯤ ꯇꯥꯔꯗꯨꯅ ꯊꯣꯔꯛꯏ꯫ ꯏꯃꯥ, ꯀꯩ ꯂꯩꯔꯒꯦ? ꯑꯩꯁꯨ ꯂꯥꯛꯀꯦꯅ ꯇꯧꯔꯝꯕꯅꯤ꯫ ꯏꯃꯥꯁꯤ ꯅꯪꯉꯣꯟꯗ ꯋꯥ ꯑꯃꯗ ꯍꯥꯏꯒꯦꯅ ꯂꯥꯛꯏꯅꯤ꯫ ꯀꯩ ꯋꯥꯅꯣ ꯏꯃꯥ? ꯑꯩꯒꯤ ꯀꯥꯗ ꯁꯥꯔꯨꯁꯤ꯫ ꯑꯗꯨꯅ ꯐꯔꯗ꯭ꯔꯥ? ꯂꯥꯛꯑꯣ ꯆꯪꯂꯁꯤ꯫ ꯑꯗꯨꯗꯤ ꯑꯩꯒꯤ ꯀꯥꯗ꯫ ꯁꯛꯍꯦꯟꯕꯤ ꯃꯃꯥ ꯃꯆꯥꯗꯨ ꯏꯃꯨꯡꯗ ꯆꯪꯃꯤꯟꯅꯔꯛꯏ꯫ ꯁꯛꯍꯦꯟꯕꯤꯒꯤ ꯃꯄꯨꯔꯣꯏꯕ ꯊꯣꯏꯕꯁꯨ ꯂꯩꯔꯝꯃꯤ꯫ ꯏꯃꯥ, ꯂꯥꯛꯏꯔꯣ? ꯍꯣꯏꯅꯦꯍꯦ, ꯏꯃꯥꯁꯤ ꯋꯥꯔꯤ ꯑꯃꯗ ꯁꯥꯒꯦꯅ ꯂꯥꯛꯏꯅꯤ꯫ ꯅꯪꯗꯤ ꯊꯕꯛꯀ ꯆꯠꯇ꯭ꯔꯕꯔꯣ? ꯉꯁꯤꯗꯤ ꯆꯠꯇ꯭ꯔꯦ ꯏꯃꯥ꯫ ꯃꯩꯇꯥꯆꯧ, ꯏꯃꯥꯒꯤ ꯆꯥꯅꯕ ꯀꯩꯅꯣ ꯈꯤꯇ ꯇꯧꯕꯤꯔꯣ꯫ ꯍꯣꯏ, ꯑꯩ ꯁꯦꯝꯕꯤꯔꯛꯑꯒꯦ꯫ ꯊꯣꯏꯕꯗꯨ ꯍꯥꯏꯔꯝꯂꯒ ꯊꯣꯛꯈ꯭ꯔꯤ꯫ ꯃꯥ, ꯀꯩ ꯋꯥꯅꯣ ꯍꯥꯏꯔꯨꯗꯅ? ꯃꯍꯥꯛ ꯌꯨꯝꯒꯥꯏꯕꯤ ꯃꯧ ꯑꯃ ꯂꯥꯛꯏꯗꯅ꯫ ꯅꯪ ꯅꯕꯨꯡ ꯍꯜꯂꯛꯇ꯭ꯔꯤꯉꯩꯁꯤꯗ ꯏꯃꯥ ꯏꯆꯥ ꯃꯥꯟꯅꯔꯒ ꯆꯠꯍꯟꯈꯤꯅꯕ ꯑꯝꯇ ꯇꯧꯁꯤ꯫ ꯏꯃꯥ ꯃꯁꯛꯇꯣ ꯌꯦꯡꯅꯤꯡꯗꯕꯅ ꯅꯥꯔꯤ꯫ ꯀꯩꯅꯣ ꯍꯥꯏꯁꯤꯕꯣ ꯏꯃꯥ? ꯏꯅꯝꯕꯗꯣ ꯌꯥꯝ ꯏꯪ ꯇꯞꯅ ꯎꯏꯗ꯫ ꯏꯪ ꯇꯞꯀꯦꯔ ꯀꯔꯤꯅꯣ, ꯏꯃꯥ ꯄꯥꯝꯗꯦ, ꯋꯥ ꯂꯣꯏꯔꯦ꯫ ꯑꯗꯨꯅ ꯑꯊꯨꯕꯗ ꯅꯪ ꯏꯃꯥꯒꯤ ꯃꯅꯥꯛꯇ ꯂꯥꯛꯂꯒꯅꯦ ꯃꯇꯝ ꯈꯔ ꯂꯩꯔꯨꯔꯣ꯫ ꯏꯃꯥꯅꯦ ꯁꯤ ꯍꯥꯏꯒꯦꯅ ꯂꯥꯛꯄꯅꯤ꯫ ꯍꯣꯏꯗ,
ꯏꯃꯥꯅ ꯄꯥꯝꯗ꯭ꯔꯒꯗꯤ ꯍꯣꯏ ꯑꯩ ꯂꯥꯛꯅꯕ ꯇꯧꯔꯒꯦ ꯊꯣꯏꯕꯁꯨ ꯃꯅꯦꯝꯒꯤ ꯆꯥꯅꯕ ꯄꯨꯗꯨꯅ ꯑꯃꯨꯛ ꯆꯪꯂꯛꯏ ꯏꯌꯥꯗꯤ ꯃꯔꯝ ꯃꯣꯛꯈ꯭ꯔꯦꯗ ꯊꯣꯏꯕꯁꯨ ꯅꯣꯛꯐꯦꯠ ꯇꯧꯔꯝꯂꯒ ꯊꯣꯛꯈ꯭ꯔꯤ ꯕꯦꯝꯃ ꯏꯃꯥ ꯆꯠꯂꯒꯦ ꯅꯪ ꯂꯥꯛꯅꯕ ꯇꯧꯔꯀꯣ ꯏꯃꯥ ꯆꯠꯂꯦ ꯍꯣꯏ ꯏꯃꯥ ꯑꯩ ꯂꯥꯛꯅꯕ ꯇꯧꯔꯒꯦ ꯁꯈꯤ ꯑꯗꯨ ꯍꯥꯏꯔꯝꯂꯒ ꯃꯌꯨꯝꯗ ꯍꯟꯈ꯭ꯔꯦ ꯁꯣꯝꯗꯅ ꯂꯥꯡꯂꯦꯟ ꯏꯃꯨꯡꯒꯤ ꯐꯤꯁꯨ ꯐꯤꯖꯥꯝ ꯂꯣꯏꯔꯒ ꯉꯥꯏꯍꯥꯛ ꯄꯣꯊꯥꯖꯒꯦ ꯇꯧꯔꯤꯉꯩ ꯀꯩꯗꯧꯔꯤꯕ ꯅꯪꯗꯤ ꯊꯕꯛ ꯏꯪꯈꯥꯡ ꯂꯣꯏꯔꯕ꯭ꯔꯣ ꯍꯥ ꯂꯣꯏꯔꯦ ꯏꯃꯥ ꯆꯠꯂꯣ ꯏꯪꯈꯣꯜꯁꯤ ꯇꯧꯔꯨꯁꯣꯅꯦ ꯍꯤꯟꯖꯥꯡ ꯅꯥꯄꯤ ꯈꯔ ꯊꯥꯅꯕ ꯃꯤꯔꯦꯝꯗꯧꯅ ꯂꯩꯕꯒꯗꯤ ꯌꯥꯔꯔꯣꯏ ꯁꯈꯤ ꯑꯗꯨ ꯍꯥꯏꯔꯝꯂꯒ ꯊꯣꯛꯈ꯭ꯔꯤ ꯂꯥꯡꯂꯦꯟꯁꯨ ꯎꯄꯥꯏ ꯂꯩꯇꯦ ꯃꯅꯦꯝꯅ ꯌꯥꯅꯕ ꯆꯠꯅꯅꯕ ꯍꯥꯏꯗꯅ ꯁꯥꯔꯕ ꯀꯥꯟꯗꯨꯗ ꯏꯪꯈꯣꯜ ꯇꯧꯔꯤ ꯇꯥꯔꯤꯕ꯭ꯔꯥ ꯑꯩ ꯆꯥ ꯊꯛꯀꯦ ꯆꯥ ꯂꯣꯜꯂꯨꯔꯣ ꯂꯥꯡꯂꯦꯟꯗꯨ ꯏꯪꯈꯣꯜ ꯇꯧꯕꯗꯣ ꯑꯃꯨꯛ ꯊꯅꯝꯂꯒ ꯆꯥ ꯂꯣꯟꯕ ꯆꯪꯈ꯭ꯔꯤ ꯁꯈꯤ ꯃꯆꯤꯟꯗ ꯃꯊꯟꯇ ꯁꯣꯜꯂꯤ ꯅꯪ ꯅꯨꯡꯉꯥꯏꯅꯤꯕ ꯅꯪ ꯂꯥꯡꯂꯦꯟ ꯆꯥ ꯄꯨꯗꯨꯅ ꯊꯣꯔꯛꯏ ꯏꯃꯥ ꯆꯥꯁꯤꯗ ꯂꯩꯔꯤ ꯁꯈꯤ ꯆꯥꯗꯨ ꯂꯧꯔꯒ ꯈꯤꯇꯪ ꯊꯛꯂꯒ ꯆꯥꯁꯤꯕꯨ ꯁꯨꯃꯥꯏꯅ ꯀꯅꯥꯅ ꯂꯣꯟꯅꯒꯦ ꯍꯥ ꯆꯤꯅꯤ ꯆꯥ ꯃꯅꯥꯁꯤꯕꯨ ꯅꯌꯨꯝꯒꯤ ꯅꯃꯥ ꯅꯄꯥꯅ ꯄꯤꯔꯛꯄ꯭ꯔꯣ ꯍꯥ ꯁꯈꯤꯗꯣ ꯍꯥꯏꯔꯒ ꯆꯥ ꯑꯁꯥꯕꯗꯨ ꯂꯥꯡꯂꯦꯟꯗ ꯍꯩꯖꯤꯜꯂꯤ ꯂꯥꯡꯂꯦꯟꯁꯨ ꯁꯥꯕꯣꯏ ꯀꯩꯕꯣꯏ ꯀꯩꯁꯨꯗꯤ ꯍꯥꯏꯖꯕ ꯉꯝꯗ ꯑꯁꯥꯕꯗꯨ ꯇꯨꯃꯤꯟ ꯈꯥꯡꯖꯩ ꯏꯃꯥ ꯑꯩ ꯃꯇꯣꯝ ꯈꯪꯖꯔꯒꯦ ꯌꯦꯅꯤꯡꯗꯦ ꯆꯠꯂꯨ ꯏꯪꯈꯣꯜꯁꯦ ꯇꯧꯕ ꯂꯣꯏꯁꯤꯜꯂꯁꯨ ꯆꯠꯂꯨ ꯂꯥꯡꯂꯦꯟ ꯏꯪꯈꯣꯜꯗ ꯑꯃꯨꯛ ꯆꯪꯂꯒ ꯇꯧꯕ ꯑꯃꯨꯛ ꯍꯧꯏ ꯅꯨꯃꯤꯗꯥꯡꯒꯤ ꯃꯇꯝꯅꯤ ꯂꯥꯡꯂꯦꯟ ꯆꯥꯛ ꯊꯣꯡꯂꯤ ꯆꯥꯛꯇꯣ ꯂꯦꯝꯍꯟꯕ ꯌꯥꯔꯣꯏ ꯆꯥꯡ ꯑꯃꯗ ꯊꯣꯡꯉꯨ ꯍꯣꯏ ꯏꯃꯥ ꯂꯥꯡꯂꯦꯟꯁꯨ ꯃꯅꯦꯝꯕꯨ ꯀꯤꯕꯗꯒꯤ ꯆꯥꯛꯇꯨ ꯌꯥꯝꯗꯅ ꯊꯣꯡꯂꯝꯃꯤ ꯃꯅꯦꯝꯒꯤ ꯑꯣꯛꯅꯅꯕ ꯊꯤꯔꯝꯃꯤ ꯂꯥꯡꯂꯦꯟ ꯃꯅꯦꯝꯕꯨ ꯆꯥꯛ ꯆꯥꯅꯅꯕ ꯍꯥꯏꯗꯨꯅ ꯀꯧꯕ ꯆꯪꯂꯛꯏ ꯃꯥ ꯆꯥꯛ ꯂꯣꯏꯔꯤ ꯆꯠꯂꯝꯃꯣ ꯂꯥꯛꯑꯒꯦ ꯁꯈꯤ ꯆꯥꯛ ꯆꯥꯅꯕ ꯍꯥꯏꯗꯅ ꯆꯥꯛꯈꯨꯝꯗ ꯆꯪꯂꯛꯏ ꯁꯈꯤ ꯑꯁꯣꯏꯕ ꯊꯤꯔꯤꯕꯅꯤ ꯁꯈꯤ ꯆꯥꯛ ꯆꯥꯕ ꯍꯧꯔꯤ ꯁꯈꯤ ꯆꯥꯛꯇꯨ ꯆꯥꯛꯈꯣꯝ ꯑꯃ ꯍꯨꯛꯂꯕ ꯃꯇꯨꯡ ꯃꯌꯥꯗꯒꯤ ꯁꯝ ꯑꯃ ꯆꯤꯡꯊꯣꯔꯛꯏ ꯀꯩꯅꯣ ꯁꯤꯗꯤ ꯁꯝꯅꯤꯅꯦ ꯁꯤꯗꯤ ꯅꯪ ꯅꯃꯤꯠꯇꯣ ꯀꯗꯥꯏꯗ ꯄꯥꯟꯒꯦ ꯍꯥ ꯁꯝꯁꯦ ꯑꯩꯒꯤ ꯆꯥꯛ ꯁꯔꯨꯛꯁꯤꯗ ꯅꯪ ꯁꯈꯤ ꯑꯗꯨ ꯍꯥꯏꯔꯝꯂꯒ ꯆꯥꯛ ꯁꯔꯨꯛꯇꯨ ꯃꯈꯥꯗ ꯎꯞꯊꯣꯛꯏ ꯏꯃꯥ ꯄꯥꯏꯁꯤꯟꯕ ꯑꯣꯏꯔꯝꯅꯤꯌꯦ ꯁꯤꯗꯤꯅꯦ ꯅꯣꯏ ꯂꯋꯥꯏꯒꯤ ꯅꯃꯥ ꯅꯄꯥꯗꯣ ꯑꯗ ꯄꯤꯖꯔꯨꯁꯣ ꯑꯩ ꯆꯥꯗ꯭ꯔꯕꯅꯤꯅ ꯅꯪꯁꯨ ꯆꯥꯕ ꯌꯥꯔꯣꯏ ꯁꯈꯤ ꯑꯗꯨ ꯍꯥꯏꯔꯝꯂꯒ ꯂꯥꯡꯂꯦꯟꯒꯤ ꯆꯥꯛ ꯁꯔꯨꯛꯇꯨ ꯏꯁꯤꯡ ꯍꯩꯖꯤꯜꯂꯤ ꯁꯈꯤ ꯆꯥꯛꯈꯨꯝꯗꯒꯤ ꯊꯣꯛꯈ꯭ꯔꯦ ꯂꯥꯡꯂꯦꯟ ꯃꯃꯤꯠꯇꯒꯤ ꯃꯄꯤ ꯇꯥꯅ ꯌꯦꯡꯗꯨꯅ ꯂꯩꯍꯧꯏ ꯅꯨꯃꯤꯠꯇꯨ ꯍꯧꯈ꯭ꯔꯦ ꯅꯣꯡꯉꯥꯜꯂꯗꯨꯅ ꯇꯥꯔꯤꯕ꯭ꯔꯥ ꯅꯪ ꯑꯩ ꯉꯥ ꯆꯥꯅꯤꯡꯉꯤ ꯉꯥ ꯊꯣꯡꯉꯨ ꯍꯣꯏ ꯏꯃꯥ ꯑꯩ ꯀꯩꯊꯦꯜ ꯃꯆꯥꯗꯒꯤ ꯂꯩꯔꯨꯔꯒꯦ ꯑꯔꯩꯕ ꯉꯥ ꯆꯥꯅꯤꯡꯗꯦꯅꯦ ꯑꯩꯗꯤ ꯐꯥꯔꯨꯁꯨ ꯆꯥꯛ ꯊꯣꯡꯕ ꯅꯪꯅꯕ ꯍꯜꯂꯛꯀꯗꯕꯅꯤ ꯏꯃꯥ ꯑꯩ ꯉꯥ ꯐꯥꯕ ꯍꯩꯇꯤꯌꯦ ꯀꯔꯤ ꯅꯌꯨꯝ ꯄꯥꯅꯤꯗꯤ ꯈꯪꯉꯒ ꯉꯥ ꯐꯥꯕ ꯍꯩꯇꯦꯗꯤ ꯀꯩꯅꯣ ꯆꯠꯂꯨ ꯌꯥꯝ ꯊꯨꯅ ꯆꯠꯂꯨ ꯂꯥꯡꯂꯦꯟ ꯎꯄꯥꯏ ꯂꯩꯇꯦ ꯉꯥ ꯐꯥꯕ ꯂꯥꯛꯂꯝꯃꯤ ꯂꯥꯡꯂꯦꯟ ꯂꯥꯛꯄꯁꯨ ꯀꯨꯏꯗ꯭ꯔꯤꯕꯅꯤꯅ ꯉꯥ ꯐꯥꯐꯝ ꯈꯪꯂꯝꯗꯦ ꯂꯥꯡꯂꯦꯟ ꯃꯆꯤꯟꯗ ꯁꯣꯜꯂꯤ ꯀꯥꯏꯗꯅꯣ ꯑꯩꯅ ꯉꯥ ꯐꯥꯔꯨꯗꯣꯏꯁꯤꯕꯣ ꯂꯥꯡꯂꯦꯟꯁꯨ ꯂꯧꯕꯨꯛꯂꯣꯝꯗ ꯁꯨꯝ ꯂꯥꯛꯄꯅ ꯅꯨꯄꯤ ꯈꯔ ꯂꯧꯕꯨꯛ ꯅꯥꯀꯟꯒꯤ ꯀꯣꯝ ꯃꯆꯥ ꯑꯃꯗ ꯉꯥ ꯐꯥꯔꯤꯕꯗꯨ ꯎꯔꯝꯃꯤ ꯂꯥꯡꯂꯦꯟ ꯆꯪꯁꯤꯜꯂꯛꯂꯒ ꯏꯅꯦ ꯑꯩꯁꯨ ꯉꯥ ꯈꯔ ꯐꯥꯕ ꯌꯥꯒꯗ꯭ꯔꯥ ꯅꯨꯄꯤ ꯑꯃꯅ ꯅꯪꯕꯨ ꯁꯈꯤꯒꯤ ꯃꯃꯧ ꯅꯨꯄꯤꯗꯨ ꯅꯠꯇ꯭ꯔꯣ ꯃꯥꯅꯤ ꯏꯅꯦ ꯅꯨꯄꯤꯗꯨꯅ ꯅꯪꯕꯨ ꯉꯥ ꯐꯥꯕ ꯂꯥꯛꯏꯕ꯭ꯔꯣ ꯐꯥꯔꯨ ꯂꯥꯎ ꯂꯥꯡꯂꯦꯟꯁꯨ ꯍꯣꯏ ꯍꯥꯏꯔꯝꯃꯤ ꯂꯥꯡꯂꯦꯟ ꯉꯥꯗꯨ ꯐꯥꯅꯕ ꯀꯨꯝꯊꯔꯛꯏ ꯂꯥꯡꯂꯦꯟ ꯂꯣꯡꯗꯨꯅ ꯈꯣꯜꯂꯤ ꯑꯗꯨꯕꯨ ꯉꯥ ꯑꯃꯠꯇ ꯌꯥꯎꯗꯦ ꯅꯨꯄꯤ ꯑꯃꯅ ꯕꯦꯝꯃꯥ ꯅꯪꯕꯨ ꯉꯥ ꯐꯥꯕꯁꯤ ꯍꯩꯇꯕ꯭ꯔꯣ ꯍꯣꯏ ꯏꯅꯦ ꯑꯩ ꯑꯝꯇ ꯐꯥꯗ꯭ꯔꯤ ꯑꯗꯨꯒ ꯀꯔꯤꯒꯤ ꯉꯥ ꯐꯥꯕ ꯂꯥꯛꯏꯕ ꯏꯅꯦ ꯏꯃꯥꯅ ꯉꯥ ꯆꯥꯅꯤꯡꯉꯦ ꯍꯥꯏꯕ ꯀꯔꯤꯅꯣ ꯀꯩꯊꯦꯜꯗꯒꯤꯔ ꯀꯩꯅꯣ ꯀꯣꯛ ꯂꯩꯔꯁꯨ ꯌꯥꯗ꯭ꯔꯣ ꯅꯪꯕꯣ ꯏꯅꯦ ꯏꯃꯥꯅ ꯈꯨꯗꯛꯇ ꯐꯥꯕꯗꯣ ꯆꯥꯅꯤꯡꯉꯦ ꯍꯥꯏꯕ ꯑꯗꯨꯒꯤꯅꯤꯗ ꯕꯦꯝꯃꯥ ꯁꯦ ꯏꯅꯦꯒꯤ ꯑꯐꯥꯕ ꯉꯥꯁꯤ ꯄꯨꯔꯣ ꯑꯗꯨꯒ ꯊꯣꯡꯂꯨꯔꯣ ꯌꯥꯔꯅꯤꯗ ꯏꯅꯦ ꯁꯦꯅꯦ ꯂꯧꯔꯣꯅꯦ ꯅꯅꯦꯝ ꯁꯈꯤꯒꯤ ꯃꯒꯨꯟ ꯈꯪꯉꯤꯅꯦ ꯑꯩꯁꯨ ꯂꯥꯡꯂꯦꯟꯁꯨ ꯉꯥꯗꯨ ꯂꯧꯔꯒ ꯏꯅꯦ ꯑꯗꯨꯗꯤ ꯑꯩ ꯆꯠꯂꯒꯦ ꯍꯣꯏ ꯆꯠꯂꯨ ꯂꯥꯡꯂꯦꯟꯁꯨ ꯃꯌꯨꯝꯂꯣꯝꯗ ꯑꯃꯨꯛ ꯆꯠꯈ꯭ꯔꯦ ꯅꯨꯄꯤ ꯑꯃꯅ ꯃꯁꯤꯒꯤ ꯁꯈꯤ ꯍꯥꯏꯕ ꯍꯤꯡꯆꯥꯕꯤꯁꯤ ꯃꯃꯧ ꯅꯨꯄꯤꯁꯤ ꯑꯣꯠꯄꯤꯔ ꯃꯥꯜꯂꯤꯅꯦ ꯂꯥꯛꯄꯁꯨ ꯀꯨꯏꯗ꯭ꯔꯤ ꯏꯪ ꯇꯞꯄꯁꯨ ꯃꯥꯜꯂꯤꯅꯦ ꯃꯧ ꯑꯁꯦ ꯑꯗꯨꯅꯦ ꯃꯤ ꯂꯥꯡꯂꯦꯟ ꯉꯥꯗꯣ ꯑꯃꯨꯛ ꯁꯦꯝꯂꯒ ꯆꯥꯛ ꯊꯣꯡꯂꯝꯃꯤ ꯂꯥꯡꯂꯦꯟ ꯁꯣꯏꯗꯅꯕ ꯍꯥꯏꯗꯅ ꯆꯦꯛꯁꯤꯟꯅ ꯊꯣꯡꯖꯩ ꯆꯥꯛꯇꯨ ꯂꯣꯏꯔꯕ ꯃꯇꯨꯡ ꯂꯥꯡꯂꯦꯟ ꯃꯅꯦꯝꯕꯨ ꯆꯥꯛ ꯆꯥꯅꯅꯕ ꯍꯥꯏꯗꯨꯅ ꯀꯧꯕ ꯆꯪꯂꯛꯏ ꯏꯃꯥ ꯆꯥꯛ ꯂꯣꯏꯔꯤ ꯂꯥꯡꯂꯦꯟ ꯑꯗꯨ ꯍꯥꯏꯔꯝꯂꯒ ꯆꯥꯛꯈꯨꯝꯗ ꯑꯃꯨꯛ ꯆꯪꯂꯛꯏ
Sakhi chak saba haurami. Langlen pakhatjai. Kai hairakadaba khanbada. Sakhi tumina chari ngasidi karimta hairakte. Langlen ne na tajai. Numito haukri. Sakhen bisu mamana hairambagi matung inna mayumda laklami. Ima, tabro. Ay laiye. Langlen praprap thoraklaga. Nang lairo. Jango lao. Ima da hojik da thokibada ngairi. Kayam koiragi nama. Koidri. Nangbu chai sing charaklabra. Charaktrida. Ay shida matam khara lairagi na laini. Lao lao. Napi hongdog lao. Sakhen bi. Manahan na lairamba kada changlaga. Mapi hongdog luraga amuk mapanda thoktuna. Manggol da mamabu lakpra ni yengduna lay. Sakhi sumayum lamda halaklami. Icha lae dana. Hoy ma, lae. Cha ising di charaklabro nangbo. Charaktrida ima. Tari bramo, chak thonggalu. Langlen su manim na haibagi matong inna chak thonglami. Langlen chakum da chak thongli. Sakhen bi changlaktuna. Inama, ay su hinjang no sembiragi. Yaranida, ay dom semlagi. Sakhen bi su lalong silibani. Asoy ba thiduna khana pa hawgedana. Sakhen bi hinjang du. Mana namdana semge haidana. Manamadagi thangdu tap lawbada. Makudu soklami. Ima, iyak ta ngairi sidi. Langlen pakana. Kayam soki nang ba? Yari na ma. Soy sida kayam soki. Langlen su phi machet ama lawruraga. Sakhen bigi anabadu. Yachin biri. Sakhi changla aduna. Kay daw na riya. Ima, ay kuchi thang na su ini. Ina mana thang se munbada. Ha, Sakhen be. Wado hai baloy dini. Sakhi na Langlen gi maida kupak na thay. Khang brado. Langlen kaim ta hai pangamsada tumin layjay. Nang na tawba thabak bu. Soy taba na mityaw bro. Ha? Ima, ay kuchi yam nari. Nang khang gada bani nang. Sakhen be ga Sakhi ga chakum dagi thokri. Langlen kaplaga. Moita cho. Ay khang bagamtri. Nang halaw ba moita cho. Namito hawkri. Nong madagi nini dagi humni. Langlen buot palip lamde. Langlen sumapuroy babu halak pangay jari. Sakhen bina. Tari bro. Ay gi pising si kare suru lao. Ay di kay khang de nang si. Langlen chutara tu na thori. Sakhen be. Sidi ina manangarang lui suramba bani. Suramba giro. Kachinda taraga layramisi. Langlen kaim da khomlodri. Pising du lauraga surami. Langlen gi manaw nupi tamna laklami. Tamna na uri. Sarapa kanduda mache na nung samarak da pi suri bado. Iche, ay lai. Langlen chumanaw nupi gi konjel rom do onthori. Langlen manaw nupi ubada mabukning nung sije. Lao, nang lai bro. Iche uda koiden lai ni. Kaino iche, nang di nasak na chugo ulami. Kuchu suyang musili. Lao, manggol da pamagasasi. Tamna so, manggol da mache ga pamine. Imadi gamdawri. Anaya yaudaba natro. Yaude ije. Ado ije, nang kay tawragi. Kuchu kumin amta thokdre. Nung sada da layrabro. Chana da waini, mapam siga. Ado, nang pamlam ay jalalagi. Yaranida, lolo rano. Sakhen bisu matang du da thori. Pi suba loyrabro. Wati ngang na dun na layram lisina. Langlen du, manaw nupi himang da kanghaning da bani. Ado ba yadre. Langlen na. Tamna. Iche nong malaki, natay halaklaga. Ngasigiti nang chalo, tinglani. Tamna su hoy hayram laga chatkri. Langlen nung ay jadi. Nong padoklak pa manaw nupiga, ngay hagpukmen paumin na bapaw pangdi. Tamna, Langlen gasakma na bini. Ama nagkaram manu kandok pangamdi. Namito hawkri. Namidangi matamni. Langlen tum na batawrami. Langlen tum thagi tawbaga, magi thongnaw do thilai. Kanano tinglakan chida. Langlen thongnaw to hangdok to na yenglami. Matang duda, musuk muba. Mi nataba ama lep to na layrami. Langlen khanglaga. Ima, Sakhen bi, kaino malayri sida. Sakhi changla aduna. Namidak sida koya ulaw si karigino nang na. Ha, kari layramage. Ima, amuba malip to na layrami sida. Nang law bala po ayram ganiye. Tinglakan da nang di karigi thongnaw hangdo ige. Ha? Ado hayram laga Sakhi thokri. Langlen thongnaw do chen alon chilaga phamung ka khalaga hipkri. Somdana Sakhen bina. Ima kiramani mahandro ay gido. Mali. Ichadi yam hayram. Ima na takpa na kitang.
ꯅꯪꯅ ꯍꯩꯕꯅ ꯍꯦꯜꯂꯤ ꯍꯦꯕꯦꯝꯃ ꯏꯃꯥꯒꯤ ꯅꯆꯥꯅꯨꯄꯤꯅꯤꯗꯅ ꯅꯨꯃꯤꯠ ꯈꯨꯗꯤꯡ ꯂꯥꯡꯂꯦꯟꯕꯨ ꯑꯀꯤ ꯑꯈꯪ ꯅꯪꯍꯜꯂꯝꯃꯤ ꯂꯥꯡꯂꯦꯟ ꯈꯥꯡꯕ ꯉꯝꯗ꯭ꯔꯗꯨꯅ ꯃꯄꯥꯝꯗ ꯆꯠꯈꯤꯔꯝꯃꯤ ꯐꯔꯦꯗ ꯋꯥꯏ ꯍꯦꯛ ꯁꯪꯉꯤ ꯉꯁꯤꯒꯤ ꯅꯨꯃꯤꯠꯁꯦ ꯉꯥꯏꯔꯛꯄ ꯀꯨꯏꯔꯕꯅꯤ ꯏꯃꯥꯅ ꯏꯃꯥ ꯑꯩꯈꯣꯏ ꯇꯥꯆꯧ ꯍꯜꯂꯛꯂꯒ ꯀꯩꯅ ꯀꯨꯝꯗꯣꯏꯅꯣ ꯑꯗꯨꯒꯤꯗꯤ ꯏꯃꯥꯅ ꯁꯤꯟꯕ ꯂꯣꯏꯔꯕꯅꯤ ꯅꯍꯥꯟꯅ ꯁꯣꯝꯗ ꯂꯥꯡꯂꯦꯟ ꯃꯌꯨꯝꯗ ꯂꯥꯛꯂꯒ ꯊꯣꯛꯈꯤꯕ ꯈꯨꯗꯤꯡꯃꯛ ꯇꯝꯂꯝꯃꯤ ꯇꯥꯝꯅꯥꯅ ꯑꯩ ꯌꯥꯝ ꯁꯥꯎꯅꯤꯡꯉꯤꯗ ꯏꯆꯦ ꯀꯔꯤꯒꯤꯅꯣ ꯅꯪꯅ ꯁꯨꯛ ꯌꯥꯝ ꯄꯪꯂꯤꯁꯤꯕꯣ ꯃꯣꯏꯅ ꯃꯈꯨꯠ ꯇꯔꯥ ꯄꯥꯟꯕ꯭ꯔꯣ ꯂꯥꯡꯂꯦꯟ ꯀꯞꯂꯒ ꯂꯩ ꯂꯥꯡꯂꯦꯟꯒꯤ ꯃꯃꯥ ꯆꯥꯎꯕꯤꯅ ꯂꯥꯡꯂꯦꯟ ꯏꯆꯥꯁꯤꯗꯤ ꯀꯩꯁꯨ ꯈꯜꯂꯨꯔꯅꯨꯁꯤ ꯇꯣꯟꯇꯣꯟꯕ ꯍꯜꯂꯛꯂꯒ ꯋꯥꯔꯤ ꯆꯞ ꯆꯥꯕꯤ ꯑꯃ ꯉꯥꯡꯅꯔꯁꯤ ꯇꯥꯝꯅꯥꯅ ꯏꯃꯥ ꯀꯩꯗꯧꯒꯦ ꯌꯦꯡꯉꯨ ꯃꯣꯏ ꯏꯇꯩ ꯍꯜꯂꯛꯈꯤꯁꯅꯨ ꯇꯥꯝꯅꯥꯗꯤ ꯃꯆꯤꯡ ꯑꯃ ꯇꯧꯖꯩ ꯅꯨꯃꯤꯠꯇꯨ ꯍꯧꯈ꯭ꯔꯦ ꯑꯁꯣꯝꯗꯅ ꯇꯣꯟꯇꯣꯟꯕꯁꯨ ꯃꯌꯨꯝꯗ ꯍꯜꯂꯛꯂꯝꯃꯤ ꯇꯥꯔꯤꯕ꯭ꯔꯣ ꯂꯥꯡꯂꯦꯟ ꯑꯩ ꯍꯜꯂꯦ ꯏꯃꯥ ꯀꯅꯥꯝ ꯂꯩꯇ꯭ꯔꯣ ꯁꯈꯤ ꯏꯃꯨꯡꯗꯒꯤ ꯊꯣꯔꯛꯂꯒ ꯅꯪ ꯍꯜꯂꯛꯂꯦꯗꯅ ꯉꯥꯏꯈꯣ ꯃꯩ ꯌꯧꯊꯣꯛꯄꯤꯒꯦ ꯍꯣꯏ ꯏꯃꯥ ꯂꯥꯡꯂꯦꯟꯗꯤ ꯎꯗꯦꯅ ꯁꯦ ꯃꯩꯁꯦ ꯑꯣꯛꯊꯣꯛꯎ ꯇꯣꯟꯇꯣꯟꯕꯁꯨ ꯃꯩꯗꯨ ꯑꯣꯛꯊꯣꯛꯏ ꯂꯥꯡꯂꯦꯟꯗꯤ ꯀꯗꯥꯏ ꯆꯠꯈ꯭ꯔꯤ ꯏꯃꯥ ꯍꯣ ꯅꯪꯒꯤ ꯅꯨꯄꯤꯗꯣ ꯌꯥꯝ ꯇꯧꯕ ꯉꯝꯈ꯭ꯔꯕ ꯅꯨꯄꯥ ꯉꯥꯡꯅꯔꯝꯗꯅ ꯃꯌꯥꯝꯅ ꯐꯥꯕꯗꯒꯤ ꯏꯀꯥꯏꯗꯅ ꯃꯄꯥꯝꯗ ꯆꯠꯈ꯭ꯔꯦꯗꯅ ꯇꯣꯟꯇꯣꯟꯕ ꯃꯃꯥꯒꯤ ꯃꯒꯨꯟ ꯈꯪꯕꯅ ꯀꯩꯝ ꯍꯥꯏꯔꯝꯗꯕꯤ ꯃꯌꯨꯝꯗꯒꯤ ꯊꯣꯛꯈ꯭ꯔꯦ ꯇꯣꯟꯇꯣꯟꯕ ꯂꯥꯡꯂꯦꯟ ꯍꯣꯏꯗ ꯂꯥꯛꯂꯝꯃꯤ ꯇꯥꯕ꯭ꯔꯣ ꯂꯥꯡꯂꯦꯟ ꯇꯥꯝꯅꯥ ꯏꯃꯨꯡꯗꯒꯤ ꯊꯣꯔꯛꯂꯒ ꯏꯇꯩ ꯂꯥꯛꯄꯤꯔꯦ ꯆꯪꯕꯤꯔꯣ ꯇꯥꯝꯅꯥ ꯅꯆꯦꯗꯨ ꯂꯧꯕ ꯂꯥꯛꯏꯅꯤ ꯅꯆꯦꯗꯤ 이제 이제 ꯑꯃꯨꯛ ꯍꯟꯅ ꯊꯥꯔꯛꯂꯔꯣꯏ ꯅꯣꯏꯒꯤ ꯃꯊꯣꯡ ꯃꯔꯝ ꯈꯪꯗꯕ ꯏꯃꯨꯡꯗꯨꯗ 이제 ꯑꯃꯨꯛ ꯍꯟꯅ ꯈꯣꯡꯒꯨꯜ ꯇꯥꯍꯜꯂꯛꯂꯔꯣꯏ ꯇꯥꯝꯅꯥ ꯅꯇꯩꯅ ꯂꯥꯟꯕꯅꯤ ꯂꯨꯍꯣꯡꯕ ꯀꯨꯏꯗ꯭ꯔꯤꯉꯩ ꯑꯩꯅ ꯃꯥ ꯊꯥꯗꯣꯛꯇꯨꯅ ꯂꯪꯐꯩꯗ ꯊꯕꯛ ꯆꯠꯂꯨꯕ ꯑꯩꯅ ꯂꯥꯟꯕꯅꯤ ꯆꯥꯎꯕꯤ ꯊꯣꯔꯛꯂꯒ ꯇꯣꯟꯇꯣꯟꯕ ꯀꯔꯝ ꯀꯥꯟꯗ ꯍꯜꯂꯛꯀꯦ ꯅꯪꯕꯣ ꯉꯁꯤꯗ ꯍꯜꯂꯛꯄꯅꯤ ꯏꯃꯥ ꯍꯜꯂꯛꯄꯒ ꯑꯩ ꯂꯥꯡꯂꯦꯟ ꯂꯧꯕ ꯂꯥꯛꯄꯅꯤ 이자ꯁꯤ ꯄꯨꯈ꯭ꯔꯅꯨ ꯇꯣꯟꯇꯣꯟꯕ ꯂꯥꯡꯂꯦꯟ ꯏꯃꯨꯡꯗꯒꯤ ꯊꯣꯔꯛꯏ ꯃꯄꯨꯔꯣꯏꯕꯕꯨ ꯎꯕꯗ ꯀꯞꯂꯤ ꯇꯧꯗꯨꯅ ꯃꯩꯇꯥꯆꯧ ꯏꯃꯥꯒꯤ ꯑꯅꯤꯡꯕ ꯊꯨꯡꯍꯟꯕꯤꯌꯨ ꯏꯃꯥꯅ ꯄꯥꯝꯖꯕ ꯅꯨꯄꯤ ꯊꯤꯕꯤꯌꯨ ꯂꯥꯡꯂꯦꯟ ꯀꯩꯅꯣ ꯅꯪ ꯍꯥꯏꯗꯨꯕꯣ ꯅꯪ ꯇꯥꯆꯧ ꯂꯥꯜꯂꯤ ꯅꯪꯉꯣꯟꯗ ꯑꯩ ꯂꯥꯜꯂꯤ ꯑꯗꯨꯃꯥꯏ ꯍꯥꯏꯅꯨ ꯃꯩꯇꯥꯆꯧ 이ꯇꯩ ꯑꯩ ꯋꯥ ꯈꯔ ꯍꯥꯏꯖꯒꯦ ꯍꯥꯏꯌꯨ 이네ꯒ ꯁꯦꯛꯍꯤꯟꯕꯤꯒ ꯑꯩ ꯋꯥꯈꯜ ꯇꯥꯍꯟꯕ ꯄꯥꯝꯃꯤ ꯑꯩꯒꯤ 이제ꯗ ꯑꯣꯠꯈꯤꯕꯒꯨꯝ ꯑꯩ ꯂꯃꯟ ꯈꯨꯝꯕ ꯄꯥꯝꯃꯤ ꯑꯩ 이제ꯒ ꯁꯛ ꯃꯥꯟꯅꯕꯤꯅꯤ ꯃꯇꯝ ꯈꯔ 이ꯇꯩ ꯑꯩꯈꯣꯏꯗ ꯂꯩꯕꯤꯔꯨ ꯑꯩ ආꯗ 이제 사두나 마땀 khara leirurage tamna nangna haidubu kaino tontonbana aini yari ngasi mak nang yumduda chalo moiso wari duda yanari tamna langlen chaduna yumda halaklammi saki langlen amuk halaklena khalami nangdi kaidubu laiba abu iyum nesi noigina thokari legi ha machinga khumini sidi nang hojik phuraga talo haibro lao la phuru laone Saki, Tamnabu Puge Haidana Saxilei. Tamnana Sakiki Mamaida, Kupanga Mukdam Tazili. I wonder a good tiny master. Henjilakado, Namai Equibuda, Amuk Hena Queenie. Nasidea, Jag Ising, Pizu Pizamba, Nangloida with the wedding. Courier, I di Gariki Doriba. Daudraba, Yemunang Aina. Namito Hokri, Tamna Hogalaklaga. Da bro, Imungi Towing Kang me up Silushidula o Saki Toraklaga. Kanadano nang naharido, ha? Nang wanda ni Harisi, Jangan to, exactly. Imay pi. Nang masida samdo, Kodangi laga hayura nang. Tamna mabukta gitang suri masadorak laga. Nang toge hybra tore hybra. Saki tang do ubadagi. Toge, ay toge ko. Saki ado hiram laka imong de jangkri. Saki lang le nahana tawbago, tabing kang loy na tawhalami. Saki na. Tamna bu chak chana na bahay tu na kauba janglai. Mawa, chak loy ni. Chalam malagi. Tamna chak sana bahay tu na chakum de janglai. Aduga chak tu cha bahawi. Chak sile hau draba, khara kahapo. Siti ay gisar tu ngari ni mawi be ma. Habak draba. Hoy, hapa agi. Saki magi chak saruk tu hapi. Tamna, taptai chathuk laga, makut masaham laga thokri. Saki chak tu magi dile haudri. Aduna muk thongba sutal laduna charai helami. Tari bro, inkolgi manama singse, ising chai lo. Saki thorak laga. Nang na tawri se kaino lang le. Ha? Nanim ay ngonde sag ising thongan ba. Pizu pizam tawan ba. Aday hinduktan. Ay gi chak saruk phawa nang na chathuk pa na tro.
ꯇꯧꯒꯦ ꯍꯥꯏꯕ꯭ꯔꯥ ꯇꯧꯔꯣꯏ ꯍꯥꯏꯕ꯭ꯔꯥ ꯍꯥ ꯍꯥꯏꯔꯒ ꯊꯥꯡꯗꯨ ꯎꯠꯂꯤ ꯁꯈꯤꯁꯨ ꯃꯃꯧ ꯅꯨꯄꯤ ꯀꯤꯔꯗꯨꯅ ꯏꯁꯤꯡ ꯆꯥꯏꯅꯅꯕ ꯆꯠꯈ꯭ꯔꯦ ꯅꯨꯃꯤꯠꯇꯨ ꯍꯧꯈ꯭ꯔꯦ ꯁꯈꯤ ꯃꯁꯥ ꯀꯟꯅ ꯅꯥꯔꯝꯃꯤ ꯇꯥꯝꯅ ꯃꯆꯦ ꯂꯥꯡꯂꯦꯟꯒ ꯃꯇꯩꯒ ꯀꯧꯕ ꯂꯥꯛꯂꯝꯃꯤ ꯏꯇꯩ ꯏꯆꯦ ꯀꯌꯨꯝꯗ ꯍꯟꯕꯤꯔꯣ ꯏꯅꯦꯗꯨ ꯀꯟꯅ ꯅꯥꯔꯤ ꯆꯥꯎꯕꯤꯅ ꯂꯥꯡꯂꯦꯟ ꯇꯣꯟꯗꯣꯟꯕ ꯅꯃꯥꯗꯨ ꯀꯨꯏꯅ ꯊꯥꯗꯣꯛꯀꯅꯨ ꯆꯠꯂꯣ ꯆꯠꯂꯣ ꯅꯕꯥꯅꯤ ꯂꯥꯡꯂꯦꯟꯒ ꯇꯣꯟꯗꯣꯟꯕꯒ ꯃꯃꯥꯕꯨ ꯑꯃꯨꯛꯇꯪ ꯈꯨꯔꯨꯝꯂꯝꯂꯒ ꯆꯠꯈꯤꯔꯝꯃꯤ ꯂꯥꯡꯂꯦꯟ ꯃꯌꯨꯝꯗ ꯍꯜꯂꯛꯂꯝꯃꯤ ꯇꯣꯟꯗꯣꯟꯕꯒ ꯂꯣꯏꯅꯅ ꯇꯣꯟꯗꯣꯟꯕꯒ ꯂꯥꯡꯂꯦꯟꯒ ꯃꯃꯥꯒꯤ ꯀꯥꯗ ꯆꯪꯂꯛꯏ ꯏꯃꯥ ꯇꯥꯕ꯭ꯔꯣ ꯁꯈꯤ ꯃꯆꯥ ꯃꯃꯧ ꯎꯕꯗ ꯃꯄꯤ ꯇꯥꯅ ꯌꯦꯡꯂꯛꯏ ꯂꯥꯡꯂꯦꯟ ꯅꯅꯦꯝ ꯌꯥꯝꯅ ꯂꯥꯟꯈ꯭ꯔꯦ ꯏꯃꯧꯗ ꯇꯧꯔꯣꯏꯗꯕ ꯉꯥꯡꯂꯣꯏꯗꯕ ꯀꯌꯥ ꯇꯧꯈ꯭ꯔꯦ ꯍꯥꯏꯈ꯭ꯔꯦ ꯉꯁꯤꯗꯤ ꯏꯅꯦꯝ ꯌꯥꯝꯅ ꯅꯤꯡꯉꯝꯂꯛꯇ꯭ꯔꯦ ꯏꯃꯥ ꯑꯗꯨꯃꯥꯏ ꯍꯥꯏꯅꯨ ꯅꯃꯧ ꯀꯔꯤꯁꯨ ꯈꯟꯕ ꯂꯩꯖꯗꯦ ꯅꯃꯧꯅ ꯁꯣꯏꯈꯤꯕ ꯀꯌా ꯉꯥꯛꯄꯤꯌꯨ ꯑꯄꯪꯕ ꯅꯆꯥꯃꯛꯅꯤ ꯈꯜꯂꯒ ꯏꯃꯧꯗꯤ ꯂꯥꯟꯗꯦ ꯏꯃꯥ ꯉꯁꯤꯗꯤ ꯌꯥꯝ ꯅꯤꯡꯉꯝꯂꯛꯇ꯭ꯔꯦꯅꯦꯍꯦ ꯇꯣꯟꯗꯣꯟꯕ ꯏꯃꯥꯕꯨ ꯉꯥꯛꯄꯤꯌꯨ ꯀꯩꯒꯤꯅꯣ ꯑꯗꯨꯃꯥꯏ ꯍꯥꯏꯔꯤꯗꯦ ꯏꯃꯥ ꯅꯆꯥ ꯅꯃꯧꯅ ꯂꯥꯟꯈꯤꯕ ꯀꯌꯥ ꯌꯥꯎꯔꯕꯁꯨ ꯉꯥꯛꯄꯤꯌꯨ ꯏꯃꯥ ꯅꯥꯕ ꯌꯥꯗꯦꯁꯦ ꯏꯃꯥ ꯉꯁꯤꯗꯩ ꯏꯃꯥꯒꯤ ꯁꯦꯕꯥ ꯃꯄꯨꯡ ꯐꯥꯅ ꯇꯧꯕ ꯉꯝꯕ ꯑꯣꯏꯖꯒꯦ ꯅꯨꯃꯤꯠ ꯈꯔ ꯍꯧꯈ꯭ꯔꯦ ꯍꯥꯟꯅꯒꯨꯝ ꯁꯈꯤꯁꯨ ꯃꯃꯧꯕꯨ ꯑꯣꯠ ꯅꯩꯕ ꯇꯧꯈꯤꯗ꯭ꯔꯦ ꯑꯉꯝ ꯑꯉꯝꯕ ꯃꯇꯦꯡ ꯇꯧꯅꯗꯨꯅ ꯅꯨꯡꯁꯤ ꯆꯥꯟꯅꯅ ꯂꯩꯃꯤꯟꯅꯔꯝꯃꯤ ꯃꯇꯝ ꯈꯔ ꯍꯧꯈ꯭ꯔꯦ ꯇꯥꯝꯅ ꯃꯆꯦꯒꯤ ꯃꯅꯦꯝ ꯁꯈꯤꯕꯨ ꯋꯥꯈꯜ ꯇꯥꯍꯜꯂꯝꯃꯤ ꯂꯥꯡꯂꯦꯟ ꯇꯣꯟꯗꯣꯟꯕꯒꯤ ꯅꯨꯡꯁꯤꯔꯕ ꯃꯆꯥꯅꯨꯄꯥ ꯑꯃ ꯐꯪꯂꯝꯃꯤ ꯁꯈꯤꯁꯨ ꯃꯁꯨ ꯅꯨꯄꯥꯒꯤ ꯀꯨꯝꯍꯩ ꯌꯦꯡꯂꯗꯨꯅ ꯏꯃꯨꯡ ꯑꯗꯨ ꯋꯥꯠꯇ ꯄꯥꯗꯕ ꯅꯨꯡꯉꯥꯏ ꯌꯥꯏꯐꯕ ꯏꯃꯨꯡ ꯑꯃ ꯑꯣꯏꯔꯝꯃꯤ